ꯊꯤꯔꯣ, ꯊꯤꯔꯕ ꯃꯇꯨꯡꯗ ꯁꯤ ꯑꯃꯨꯛ ꯍꯥꯞꯆꯜꯂꯣ ꯍꯥꯏꯅ ꯍꯥꯏꯔꯦ꯫ ꯑꯗꯨꯗꯤ ꯍꯥꯞꯆꯜꯂꯣ ꯍꯥꯏꯕ ꯃꯇꯝꯗ ꯅꯣꯏ ꯃꯁꯤꯡꯁꯦ ꯀꯥꯎꯟ ꯇꯧꯗ꯭ꯔꯗꯤ ꯈꯪꯗꯦꯗꯅꯀꯣ꯫ ꯑꯗꯨꯗꯤ ꯀꯩꯗꯧꯔꯣ ꯍꯥꯏꯅ ꯍꯥꯏ, ꯇꯤꯟꯁꯤꯟꯅꯔꯣ ꯅꯠꯇ꯭ꯔꯒ ꯄꯨꯟꯁꯤꯟꯅꯔꯣ ꯍꯥꯏꯅ ꯇꯤꯟꯁꯤꯟꯅꯕ ꯍꯥꯏꯅ ꯍꯥꯏꯗꯣꯏꯕ ꯃꯅꯤꯄꯨꯔꯤꯗ꯫ ꯇꯤꯟꯁꯤꯟꯅꯕ, ꯄꯨꯟꯁꯤꯟꯅꯕꯀꯣ꯫ ꯏꯪꯂꯤꯁꯇ ꯍꯥꯏꯔꯒꯅ ꯀꯝꯕꯥꯏꯟ ꯇꯧꯕ꯫ ꯄꯨꯟꯁꯤꯟꯅꯕ, ꯁꯦ ꯀꯝꯕꯥꯏꯟ ꯍꯥꯏꯔꯦ꯫ ꯑꯗꯨꯒ ꯑꯩꯈꯣꯏꯒꯤ ꯃꯦꯊꯃꯦꯇꯤꯀꯦꯜ ꯂꯦꯡꯒ꯭ꯋꯦꯖꯇꯅ ꯑꯦꯗꯤꯁꯟ ꯍꯥꯏꯅ ꯍꯥꯏꯔꯦ꯫ ꯑꯦꯛꯖꯥꯝꯄꯜ ꯑꯃ ꯍꯥꯏꯒꯦꯀꯣ꯫ ꯁꯝꯅ ꯍꯥꯏꯔꯕꯗ ꯅꯣꯏ ꯁꯤꯗꯩꯁꯤꯗ ꯁꯥꯇ꯭ꯔꯁꯦ ꯄꯨꯟꯅ 20 ꯂꯩꯔꯦ ꯍꯥꯏꯅ ꯄꯥꯔꯁꯦꯕꯀꯣ꯫ ꯅꯣꯏ ꯁꯥꯇ꯭ꯔꯗ ꯑꯗꯨꯝ ꯄꯤꯔꯒꯦꯕ, ꯅꯣꯏꯁꯤꯗ ꯑꯃꯨꯛ ꯃꯩꯈꯦꯠꯇ ꯀꯩꯅꯣꯗ ꯄꯤꯕ ꯅꯠꯇꯕꯗ, ꯅꯣꯏ ꯁꯥꯇ꯭ꯔ 20 ꯂꯩꯔꯦ ꯍꯥꯏꯅ ꯚꯥꯞꯅ ꯁꯥꯔꯦꯕ ꯍꯧꯖꯤꯛ꯫ ꯑꯗꯨ ꯊꯤꯁꯨ ꯊꯤꯔꯁꯤꯀꯣ, ꯃꯤ 20ꯅꯦ ꯍꯥꯏꯅ ꯄꯥꯔꯦ꯫ ꯁꯤ 20 ꯑꯣꯏꯔꯤꯕꯁꯤꯗ ꯁꯥꯇ꯭ꯔ ꯃꯉꯥ ꯑꯃꯒ ꯂꯥꯛꯑꯒ ꯁꯤ ꯀꯥꯗ ꯐꯝꯃꯦꯅ ꯈꯜꯂꯁꯦꯕ꯫ ꯑꯗꯨꯗꯤ ꯑꯩꯈꯣꯏꯁꯦ ꯈꯥꯏꯗꯣꯛꯅꯒꯗ꯭ꯔꯥ, ꯄꯨꯃꯤꯟꯅꯒꯗ꯭ꯔꯥ, ꯇꯤꯟꯁꯤꯟꯅꯒꯗ꯭ꯔꯥ? ꯀꯔꯝꯕ ꯋꯥꯍꯩ ꯍꯥꯏꯒꯅꯤ? ꯇꯤꯟꯁꯤꯟꯅꯒꯅꯤ꯫ ꯑꯗꯨꯗꯤ ꯀꯌꯥ ꯇꯥꯈ꯭ꯔꯦ? 25 ꯇꯥꯔꯦ ꯀꯣ꯫ ꯏꯪꯂꯤꯁ ꯉꯥꯡꯕ ꯇꯝꯃꯣ ꯍꯥꯏꯕꯗꯣ ꯈꯪꯉꯤꯗꯅ? ꯃꯅꯤꯄꯨꯔꯤꯗ ꯉꯥꯡꯕ ꯌꯥꯗꯦ, ꯏꯪꯂꯤꯁ ꯉꯥꯡꯒꯗꯧꯕꯅꯤ ꯍꯥꯏꯕꯗꯣ ꯈꯪꯉꯤꯀꯣ? ꯑꯗꯨꯅ ꯍꯥꯟꯅꯗꯤ ꯑꯩꯒꯤ ꯏꯁꯥꯒꯤ ꯂꯦꯡꯒ꯭ꯋꯦꯖꯇ ꯈꯪꯒꯗꯕꯅꯤ, ꯑꯗꯨꯒꯤ ꯃꯇꯨꯡꯗ ꯑꯩꯈꯣꯏ ꯑꯃꯨꯛ ꯏꯪꯂꯤꯁꯇ ꯉꯥꯡꯕ ꯇꯝꯒꯗꯕꯅꯤ꯫ ꯑꯗꯔ ꯂꯦꯡꯒ꯭ꯋꯦꯖꯇꯁꯨ ꯉꯥꯡꯒꯗꯕꯅꯦꯕ꯫ ꯑꯗꯨꯒ ꯁꯤꯒꯤ ꯄꯔꯥꯁꯤꯒꯤ ꯃꯇꯨꯡ ꯏꯟꯅꯗꯤ ꯑꯩꯈꯣꯏ ꯏꯁꯥꯒꯤ ꯂꯣꯟꯗ ꯄꯔꯥꯁꯤ ꯇꯥꯛꯀꯗꯕꯅꯤ ꯍꯥꯏꯕꯅꯦꯕ ꯀꯣ꯫ ꯖꯨꯔꯥ ꯁꯨꯕ ꯌꯥꯗꯕ ꯃꯁꯤꯡꯁꯦ ꯑꯣꯠ ꯅꯝꯕꯔ ꯀꯧꯏꯀꯣ꯫ ꯑꯗꯣ ꯁꯤ 7 ꯑꯣꯏꯕꯅꯤꯅ 7ꯁꯦ ꯄ꯭ꯔꯥꯏꯝ ꯅꯝꯕꯔ ꯑꯣꯏ꯫ ꯑꯗꯨꯒ ꯐꯖꯅ ꯑꯗꯣ ꯃꯦꯗꯥꯝꯅ ꯍꯧꯖꯤꯛ ꯑꯩꯈꯣꯏꯅ ꯂꯦꯡꯒ꯭ꯋꯦꯖ ꯍꯥꯏꯅ ꯍꯥꯏꯈꯤꯗꯣ, ꯑꯗꯨꯃꯥꯏꯅ ꯑꯩꯈꯣꯏꯒꯤ ꯃꯦꯊꯁ ꯍꯥꯏꯕ ꯁꯕꯖꯦꯛꯁꯤꯁꯨ ꯌꯥꯝ ꯐꯖꯕ ꯃꯦꯊꯃꯦꯇꯤꯀꯦꯂꯤ ꯂꯦꯡꯒ꯭ꯋꯦꯖ ꯑꯣꯏꯅ ꯑꯦꯛꯁꯄ꯭ꯔꯦꯁ ꯇꯧꯊꯣꯛꯄ ꯌꯥꯕ ꯄꯣꯠ ꯑꯃꯅꯦꯕ꯫ ꯍꯧꯖꯤꯛꯀꯤ ꯐꯖꯕꯁꯦ ꯀꯩꯅꯣ ꯍꯥꯏꯕꯗ ꯑꯩꯈꯣꯏꯅ ꯍꯥꯏꯔꯤꯕ ꯈꯣꯠꯂꯤꯕꯁꯦ ꯑꯩꯈꯣꯏꯒꯤ ꯂꯦꯡꯒ꯭ꯋꯦꯖ ꯑꯃ ꯂꯩꯖꯩꯌꯦꯕ, ꯑꯩꯈꯣꯏ ꯏꯕ ꯌꯥꯏꯕ꯫ ꯍꯧꯖꯤꯛ ꯏꯁꯤꯀꯣ ꯑꯩꯈꯣꯏ ꯏꯁꯤꯀꯣ꯫ ꯍꯧꯖꯤꯛ ꯅꯠꯇꯕꯗ, ꯑꯦꯕ꯭ꯔꯤ, ꯍꯥꯏꯗꯤ ꯁꯥꯏꯟꯁꯇꯁꯨ, ꯐꯤꯖꯤꯛꯁꯇꯁꯨ ꯑꯣꯏꯕ, ꯃꯁꯥꯒꯤ ꯑꯣꯏꯕ ꯁꯕꯖꯦꯛ ꯁꯕꯖꯦꯛꯀꯤ ꯑꯣꯏꯕ ꯂꯦꯡꯒ꯭ꯋꯦꯖ ꯂꯣꯏ ꯂꯩꯌꯦꯕꯀꯣ꯫ ꯑꯗꯨꯅ ꯀꯌꯥꯅꯣ? 200꯫ 200 ꯀꯌꯥ ꯍꯜꯂꯛꯀꯗꯧꯔꯤ? ꯀꯌꯥ ꯍꯜꯂꯛꯀꯅꯤ? ꯁꯦ, ꯁꯦ, ꯂꯥꯛꯑꯣ, ꯆꯪꯁꯤꯜꯂꯣ, ꯂꯥꯛꯑꯣ꯫ ꯀꯌꯥ ꯍꯜꯂꯛꯀꯅꯤ? 60 ꯄꯤꯈ꯭ꯔꯗꯤ ꯀꯌꯥ ꯍꯜꯂꯛꯀꯅꯤ? 60 ꯂꯧꯈ꯭ꯔꯦ ꯍꯥꯏꯅ ꯄꯥꯔꯣ, ꯑꯗꯨꯗꯤ ꯀꯌꯥ ꯍꯜꯂꯛꯀꯅꯤ? 140꯫ 140꯫ ꯊꯣꯔꯛꯏꯁꯦ꯫ ꯁꯦ, ꯁꯤꯅ ꯗꯤꯐ꯭ꯔꯦꯟꯁ ꯇꯥꯗꯣꯏꯕ꯫ ꯗꯤꯐ꯭ꯔꯦꯟꯁ ꯑꯣꯏꯗꯣꯏꯕ꯫ ꯑꯗꯨ ꯑꯣꯏꯔꯗꯤ ꯁꯤ ꯀꯌꯥꯅꯣ ꯍꯧꯖꯤꯛ ꯅꯪꯅ ꯈꯨꯠꯇ ꯄꯥꯏꯁꯦ? 140ꯁꯦ ꯅꯣꯏ ꯑꯍꯨꯝ ꯑꯍꯨꯝ ꯄꯩꯁꯥ ꯌꯦꯟꯅꯔꯣ, ꯑꯔꯦꯝꯕ ꯀꯌꯥ ꯂꯦꯝꯃꯤ ꯍꯥꯏꯌꯨ, ꯐ꯭ꯔꯦꯛꯁꯟ ꯇꯥꯒꯗꯧꯕꯗꯣ ꯑꯔꯦꯝꯕꯗꯣ, 140ꯗꯣ꯫ 20, 20 ꯍꯥꯟꯅ ꯌꯦꯜꯂꯣꯅꯦ꯫ ꯌꯦꯜꯂꯨꯅꯦ, ꯌꯦꯜꯂꯨꯅꯦ꯫ ꯑꯗꯨ ꯃꯈꯥ ꯊꯝꯃꯣ, ꯑꯗꯨꯒ ꯌꯦꯜꯂꯣ꯫ ꯌꯦꯜꯂꯣ, ꯌꯦꯜꯂꯣ꯫ ꯅꯪ ꯁꯔꯨꯛꯇꯣ ꯑꯩ ꯄꯥꯏꯒꯦꯅꯦ, ꯅꯪ ꯁꯔꯨꯛꯇꯣ ꯑꯩ ꯄꯥꯏꯕꯤꯒꯦ꯫ ꯅꯪ ꯁꯔꯨꯛꯇꯣ ꯑꯩ ꯄꯥꯏꯕꯤꯒꯦ꯫ ꯅꯪ ꯁꯔꯨꯛꯇꯣ ꯑꯩꯅ ꯄꯥꯏꯔꯦꯅꯦ꯫ 60 ꯂꯦꯝꯕ꯭ꯔꯥ? 60 ꯂꯦꯝꯕ꯭ꯔꯥ? 50ꯗꯣ 60ꯗꯣ ꯑꯃꯨꯛ ꯌꯦꯜꯂꯣ꯫ 50ꯗꯣ ꯄꯤꯔꯛꯑꯣ, 50ꯗꯣ ꯑꯃꯨꯛꯁꯦ꯫ ꯑꯗꯨꯅ ꯃꯉꯥꯗꯨꯅ ꯀꯩ ꯇꯥꯔꯦ ꯑꯗꯨꯗꯤ? ꯀꯩ ꯇꯥꯔꯦ? ꯀꯩ ꯀꯧꯕꯗꯨꯗꯣ? ꯑꯔꯦꯝꯕꯗꯨꯅ ꯀꯩ ꯀꯧꯒꯦ? ꯑꯔꯦꯝꯕꯗꯨꯅ ꯀꯩ ꯀꯧꯏ? ꯑꯔꯦꯝꯕꯗꯨꯅ ꯉꯁꯥꯏꯒꯤ ꯀꯩ ꯍꯥꯏꯒꯦ? ꯔꯤꯃꯦꯟꯗꯔ꯫ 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 ꯔꯤꯃꯦꯟꯗꯔ ꯀꯧꯏꯀꯣ ꯑꯔꯦꯝꯕꯗꯨꯅ꯫ ꯉꯁꯥꯏ ꯄꯨꯟꯅ ꯔꯤꯃꯦꯟꯗꯔ ꯀꯩꯅꯣ, ꯉꯁꯥꯏ ꯍꯜꯂꯛꯏꯗꯨ ꯂꯨꯄꯥ ꯀꯌꯥꯅꯣ? ꯋꯥꯟ ꯀꯌꯥꯅꯣ? 140ꯗꯨꯅ ꯀꯔꯤꯅꯣ? ꯗꯤꯕꯤꯗꯦꯟ꯫ ꯗꯤꯕꯤꯗꯦꯟ꯫ ꯅꯣꯏ ꯃꯤ ꯀꯌꯥꯅꯣ? ꯅꯣꯏ ꯃꯤ ꯑꯍꯨꯝ ꯅꯠꯇ꯭ꯔꯣ? ꯑꯗꯨꯏꯗꯨꯅ ꯗꯤꯚꯥꯏꯖꯔ꯫ ꯅꯣꯏ ꯑꯍꯨꯝꯗꯨꯅ, ꯅꯣꯏ ꯑꯍꯨꯝ ꯌꯦꯜꯂꯤ ꯅꯠꯇ꯭ꯔꯣ? ꯅꯣꯏ ꯑꯍꯨꯝꯗꯨꯅ ꯗꯤꯚꯥꯏꯖꯔ ꯀꯧꯔꯦ꯫ ꯉꯁꯥꯏ ꯋꯥꯟ ꯀꯌꯥꯅꯣ? ꯋꯥꯟꯒ ꯀꯌꯥꯅꯣ? ꯋꯥꯟ ꯀꯌꯥꯅꯣ ꯌꯦꯜꯂꯤꯗꯣ ꯍꯧꯖꯤꯛꯀꯤꯗꯣ? 120 ꯅꯠꯇ꯭ꯔꯣ? 120ꯗꯨꯅ ꯀꯔꯤ ꯀꯧꯏ? ꯗꯤꯕꯤꯗꯦꯟ꯫ ꯒ꯭ꯌꯥꯟ ꯇꯥꯕ꯭ꯔꯥ? ꯅꯣꯏꯅ ꯐꯪꯉꯤꯁꯦ ꯀꯌꯥꯅꯣ? 25꯫ 25ꯁꯤꯅ ꯀꯔꯤ ꯀꯧꯏ? 25, ꯀꯣꯁꯦꯟ꯫ 45, 45꯫ 45, 45ꯇꯨꯅ ꯀꯣꯁꯦꯟ꯫ ꯀꯣꯁꯦꯟ꯫ ꯑꯗꯨꯒ ꯁꯤꯅ ꯂꯦꯝꯃꯦ꯫ ꯁꯤ ꯅꯣꯏ ꯑꯍꯨꯝ ꯆꯥꯝꯇ ꯅꯣꯏ ꯑꯍꯨꯝꯗ ꯌꯦꯟ ꯌꯥꯗ꯭ꯔꯕꯁꯦ꯫ ꯍꯥꯏꯔꯣ, ꯑꯔꯦꯝꯕ ꯄꯣꯠꯇꯣ ꯀꯩ ꯀꯧꯋꯦ ꯍꯥꯏꯕꯅꯣ? ꯔꯤꯃꯦꯟꯗꯔ꯫ ꯑꯃꯨꯛꯀ ꯍꯥꯏꯔꯣ, ꯀꯩ ꯀꯧꯋꯦꯕ? ꯔꯤꯃꯦꯟꯗꯔ꯫ 30ꯁꯦ ꯇꯔꯦꯠꯅ ꯌꯦꯜꯂꯣ, ꯀꯌꯥ ꯇꯥꯔꯦ? 7ꯒꯤ ꯃꯜꯇꯤꯄꯜꯗ 7 4ꯗ 28꯫ ꯂꯨꯄꯥ 4 4 ꯑꯃꯒ ꯊꯨꯡꯅꯕ꯭ꯔꯥ? ꯂꯨꯄꯥ ꯀꯌꯥ ꯂꯦꯝꯃꯦ? 28 ꯈꯥꯏꯗꯣꯛꯈ꯭ꯔꯗꯤ 30ꯗꯒꯤ 2, 2ꯗꯨꯅꯦ ꯔꯤꯃꯦꯟꯗꯔ꯫ ꯂꯨꯄꯥ 2 ꯑꯗꯨꯝ ꯈꯥꯏꯖꯕ ꯌꯥꯔꯦ꯫ ꯌꯥꯗ꯭ꯔꯣ? ꯑꯗꯨꯗꯤ ꯅꯣꯏꯅ ꯀꯌꯥ ꯀꯌꯥ ꯐꯪꯉꯕ ꯍꯧꯖꯤꯛꯀꯤꯗꯣ? 50 ꯑꯃ ꯂꯩꯔꯦ, 60ꯒ 4 ꯀꯣ? ꯈꯪꯉꯦꯀꯣ? ꯄꯩꯁꯥ ꯄꯥꯕꯗ ꯑꯗꯨꯃꯥꯏꯅ ꯄꯥꯎ ꯀꯣ꯫ ꯆꯠꯊꯣꯛꯈ꯭ꯔꯗꯤ ꯐꯗꯧꯅꯤ꯫ ꯑꯝꯇ ꯆꯥꯏꯁꯟꯕꯤꯌꯣ, ꯑꯉꯥꯡ ꯑꯅꯤꯁꯤꯅ꯫ ꯌꯥꯔꯦ, ꯌꯥꯔꯦ꯫ ꯌꯥꯔꯦ, ꯌꯥꯔꯦ꯫ ꯂꯥꯎ, ꯁꯤ ꯂꯥꯎ꯫ ꯅꯠꯇꯦꯗ꯫ ꯁꯤ ꯂꯩꯔꯁꯦ꯫ ꯁꯨꯃꯥꯏꯅꯒ ꯇꯧꯔꯒ ꯃꯤꯠꯁꯤꯒ ꯈꯤꯇꯪꯒ ꯃꯥꯔꯕꯣꯜ ꯑꯃ ꯌꯥꯎꯗ꯭ꯔꯗꯤ ꯅꯨꯡꯉꯥꯏꯇꯦ꯫ ꯌꯥꯔꯦ, ꯎꯔꯕ ꯁꯥꯔ? ꯁꯦ ꯁꯨꯃꯥꯏꯅꯒ ꯄꯥꯟꯕ ꯄꯥꯟꯗꯕꯗꯨꯅ ꯃꯈꯜ ꯑꯃꯅꯤ꯫ ꯃꯤꯠꯁꯦ ꯀꯟꯁꯦꯟꯇ꯭ꯔꯦꯁꯟꯁꯦ ꯄꯤꯌꯨ ꯍꯥꯏꯕꯅꯤꯗ ꯁꯦ꯫ ꯃꯦꯗꯥꯝ, ꯁꯤꯗꯅ ꯑꯦꯡꯒꯜ ꯇꯥꯔꯦ꯫ ꯁꯦꯀꯦꯟ ꯇꯥꯏꯝ ꯄꯤꯒꯦꯁꯦ꯫ ꯌꯥꯔꯦ, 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 ꯂꯣꯏꯔꯦ꯫ ꯃꯌꯥꯏꯗ, ꯃꯌꯥꯏꯗ ꯇꯝꯃꯨ꯫ ꯑꯁ! ꯑꯣ꯫ ꯐꯖꯅ ꯌꯦꯡꯉꯨ꯫ ꯉꯥꯛꯇꯪ ꯂꯧ, ꯃꯇꯝ ꯉꯥꯛꯇꯪ ꯂꯧ꯫ ꯍꯜꯂꯣ꯫ ꯑꯣꯀꯦ꯫ ꯌꯦꯁ! ꯇꯥꯒꯦ ꯇꯧꯋꯦ ꯍꯦ꯫ ꯃꯊꯪꯗ ꯂꯥꯎ꯫ ꯌꯦꯁ! ꯌꯦꯁ! ꯃꯣꯏ ꯂꯧ ꯉꯝꯗ꯭ꯔꯦ꯫ ꯃꯁꯤ ꯈꯨꯟꯖꯥꯁꯤ ꯑꯩ ꯂꯣꯏꯔꯕ꯫ ꯂꯪꯉꯒꯦ ꯑꯗꯨ꯫ ꯕꯥꯔ ꯀꯣꯗ ꯑꯅꯤꯗꯨ ꯈꯣꯝꯖꯤꯜꯂꯣ꯫ ꯑꯗꯨ ꯈꯣꯝꯖꯤꯜꯂꯣ꯫ ꯌꯧꯗ꯭ꯔꯦ꯫ ꯕꯥꯔ ꯀꯣꯗ ꯃꯔꯤꯗ ꯃꯔꯤꯗ꯫ ꯑꯁ, ꯑꯃ ꯂꯩꯍꯧꯔꯦ꯫ ꯗꯤꯁꯀ꯭ꯋꯥꯂꯤꯐꯥꯏ ꯇꯥꯔꯦ꯫ ꯂꯣꯏꯔꯦ, ꯂꯣꯏꯔꯦ, ꯊꯣꯝꯕ ꯂꯣꯏꯔꯦ꯫ ꯇꯞꯅ ꯇꯧ꯫ ꯅꯨꯡꯉꯥꯏꯇ꯭ꯔꯣ ꯁꯤꯕꯣ? ꯅꯪ ꯀ꯭ꯂꯥꯁ ꯆꯠꯂꯁꯤꯔꯣ? ꯂꯥꯏꯔꯤꯛ ꯄꯥꯎꯁꯤꯔꯣ? ꯍꯜꯂꯣ, ꯃꯊꯪ ꯂꯥꯎ꯫ ꯃꯉꯥꯟ ꯁꯅꯥ, ꯃꯊꯪꯁꯤꯅ ꯀꯅꯥꯅꯣ? ꯕꯤꯀꯥꯁ꯫ ꯑꯁ, ꯉꯥꯏ, ꯁꯤꯗ꯫ ꯌꯦꯁ꯫ ꯌꯦꯁ꯫ ꯑꯁꯣꯝ ꯑꯅꯤꯗꯔꯣ ꯂꯥꯎ꯫ ꯑꯁ, ꯄꯥꯡꯉꯦ ꯇꯧꯋꯦ꯫ ꯍꯩꯔꯦ, ꯊꯣꯛꯀꯦ ꯍꯥꯏꯒꯦ꯫ ꯑꯁ꯫ ꯐꯖꯅ, ꯐꯖꯅ ꯀꯟꯁꯦꯟꯇ꯭ꯔꯦꯁꯟ ꯄꯤꯌꯨ꯫ ꯐꯖꯅ, ꯐꯖꯅ꯫ ꯃꯄꯥꯗꯣ ꯑꯃꯒ ꯄꯤꯌꯨ꯫ ꯑꯃꯒ ꯄꯤꯌꯨ꯫ ꯁꯦ, ꯅꯪꯒꯤ ꯇꯨꯀꯣ꯫ ꯀꯣꯡꯕ꯭ꯔꯣ? ꯁꯦ, ꯁꯤ ꯐꯝꯃꯣ, ꯄ꯭ꯂꯁ ꯇꯧꯁꯜꯂꯣ꯫ ꯃꯁꯤꯡ ꯊꯤꯖꯜꯂꯣ꯫ ꯁꯤ ꯀꯅꯥ ꯀꯅꯥ ꯈ꯭ꯋꯥꯏ ꯌꯥꯝꯒꯦ? ꯁꯤ ꯃꯣꯏ ꯑꯍꯨꯝꯅꯤꯗꯅ꯫ ꯅꯣꯏ ꯌꯦꯡꯉꯅꯨ꯫ ꯐꯝꯃꯣ, ꯍꯥꯠꯇꯣ, ꯍꯥꯠꯇꯣ, ꯅꯣꯏ ꯍꯥꯠꯇꯣ, ꯅꯣꯏ ꯍꯥꯠꯇꯣ꯫ ꯈꯔ ꯈꯔ ꯅꯣꯏ ꯍꯥꯠꯇꯣ꯫ ꯈꯔ ꯈꯔ ꯂꯥꯞꯊꯣꯛꯑꯣ꯫ ꯃꯥ ꯁꯤ ꯐꯝꯃꯣ꯫ ꯃꯥꯅ ꯐꯥꯏꯅꯦꯜ ꯁ꯭ꯀꯣꯔꯤꯡ ꯄꯤꯗꯣꯏꯅꯦ꯫ ꯃꯥ ꯖꯖꯅꯤꯀꯣ꯫ ꯃꯥꯅ ꯖꯖ ꯑꯣꯏꯗꯣꯏꯅꯤ꯫ ꯅꯣꯏ ꯁ꯭ꯀꯣꯔ ꯃꯌꯥꯝꯁꯦ ꯃꯥꯅ ꯇꯣꯇꯦꯜ ꯇꯧꯔꯅꯤ, ꯑꯗꯨꯒ ꯍꯥꯏꯌꯦꯁ ꯁ꯭ꯀꯣꯔ ꯃꯥꯅ ꯍꯧꯖꯤꯛ ꯍꯥꯏꯔꯛꯀꯗꯣꯏꯅꯦ꯫ ꯁꯣꯝꯗꯁꯨ ꯌꯥꯅꯤ꯫ ꯁꯤꯗ ꯌꯦꯡꯉꯣ, ꯁꯤꯅ ꯉꯁꯥꯏ ꯃꯥꯔꯕꯣꯜꯅꯦ ꯅꯣꯛ ꯑꯥꯎꯠ ꯇꯧꯈꯤꯕ ꯃꯌꯥꯝꯗꯣ, ꯑꯗꯨ ꯁꯤ ꯄꯣꯏꯟ ꯃꯌꯥꯝꯅꯤ꯫ ꯁꯤꯒꯤ ꯄꯣꯏꯟ ꯃꯌꯥꯝꯁꯤ ꯀꯅꯥꯅ ꯈ꯭ꯋꯥꯏ ꯌꯥꯝꯒꯦ? ꯇꯤꯟꯖꯜꯂꯣ꯫ ꯂꯩꯔꯦ꯫ ꯄꯣꯏꯟ ꯂꯩꯔꯦ꯫ ꯑꯗꯨꯗꯤ ꯃꯥꯔꯕꯣꯜ ꯀꯌꯥꯅꯣ? ꯁꯦ ꯌꯦꯡꯉꯨ꯫ ꯁꯤ ꯇꯤꯟꯖꯜꯂꯣ, ꯁꯤ ꯇꯤꯟꯖꯜꯂꯣ꯫ 6 ꯄ꯭ꯂꯁ 3 ꯄ꯭ꯂꯁ 3 ꯄ꯭ꯂꯁ 6 ꯄ꯭ꯂꯁ 3꯫ ꯃꯥꯅ ꯖꯁ꯫ ꯍꯧꯖꯤꯛ ꯀꯌꯥ ꯇꯥꯔꯦ? ꯌꯦꯁ꯫ ꯍꯧꯖꯤꯛ ꯆꯨꯝꯃꯦ, ꯈꯨꯕꯥꯛ ꯑꯃ ꯈꯨꯕꯥꯛ ꯈꯨꯔꯣ꯫ 18 ꯆꯨꯝꯃꯦ, ꯑꯩꯈꯣꯏ ꯖꯁ ꯍꯥꯏꯔꯦ꯫ ꯑꯗꯨ ꯅꯪ ꯍꯥꯏꯔꯣ꯫ ꯁꯤ ꯃꯊꯪꯒꯤ ꯑꯃꯨꯛ ꯇꯧꯔꯣ꯫ ꯀꯌꯥ ꯐꯪꯈ꯭ꯔꯦ ꯍꯧꯖꯤꯛ? ꯀꯣꯟꯅ ꯍꯥꯏꯔꯁꯤ ꯃꯦꯗꯥꯝ꯫ ꯁꯤ ꯃꯥꯟꯅꯔꯦ ꯍꯥꯏꯕ꯫ 9 plus 3 equal to, equal to sign. ꯆꯈꯩ ꯑꯅꯤ ꯆꯤꯡꯕꯗꯣ꯫ ꯒꯨꯗ꯫ ꯑꯣꯚꯔ ꯔꯥꯏꯇꯤꯡ ꯌꯥꯗꯦꯀꯣ꯫ ꯑꯗꯨ ꯀꯌꯥ ꯇꯥꯔꯦ? ꯑꯗꯒꯤ ꯀꯅꯥꯅꯣ? ꯑꯕꯤꯅꯥꯁ꯫ ꯑꯕꯤꯅꯥꯁ ꯀꯌꯥ ꯇꯥꯔꯦ? ꯑꯕꯤꯅꯥꯁ ꯀꯌꯥ ꯇꯥꯔꯦ? 6 equal to, equal to sign ꯊꯝꯃꯨ꯫ 6꯫ ꯑꯗꯨꯃꯥꯏꯅ ꯇꯧ꯫ Then total ꯍꯥꯏꯔꯒ ꯁꯤꯒꯤ 18, 18, ꯁꯤꯗ 18 ꯊꯝꯃꯣ꯫ 18, 18 ꯄ꯭ꯂꯁ ꯁꯤ ꯀꯌꯥꯅꯣ? 12 ꯅꯠꯇ꯭ꯔꯥ? ꯄ꯭ꯂꯁ ꯁꯥꯏꯟ ꯊꯝꯃꯨ꯫ ꯅ, ꯑꯣ, ꯑꯗꯣ ꯊꯝꯃꯣ ꯁꯤꯗ꯫ ꯍꯣꯏ, ꯍꯣꯏ꯫ ꯄ꯭ꯂꯁ 12꯫ 1, 2꯫ 12 ꯄ꯭ꯂꯁ, ꯈꯨꯠ ꯆꯥꯎꯅ ꯆꯥꯎꯅ ꯏꯌꯨ꯫ ꯆꯥꯎꯅ ꯆꯥꯎꯅ ꯏꯌꯨ꯫ 12ꯇ ꯐꯖꯅ ꯏꯌꯨ꯫ 1, 2, 12 ꯐꯖꯅ ꯏꯌꯨ꯫ ꯑꯗꯒꯤ ꯑꯃꯨꯛ ꯄ꯭ꯂꯁ, ꯄ꯭ꯂꯁ ꯊꯝꯃꯣ꯫ ꯁꯤ ꯀꯌꯥꯅꯣ? 6 ꯅꯠꯇ꯭ꯔꯥ? ꯄ꯭ꯂꯁ 6꯫ Plus, plus, plus 6꯫ 6, 6, 6 ꯁꯤꯗ ꯌꯦꯠ ꯊꯪꯕ ꯁꯥꯏꯗꯇ, ꯔꯥꯏꯠ ꯍꯦꯟ ꯁꯥꯏꯗꯇ꯫ ꯃꯦꯗꯥꯝ, ꯁꯤ ꯊꯝꯃꯝꯃꯦ꯫ 9ꯁꯤꯒ 8, 2, 6ꯁꯤ ꯇꯧꯔꯣ꯫ ꯍꯥꯟꯅ ꯄ꯭ꯂꯁ ꯇꯧꯔꯣ꯫ ꯀꯌꯥ ꯇꯥꯔꯦ ꯌꯦꯡꯉꯣ꯫ 8ꯅꯦ, 2ꯅꯦ, 6ꯅꯦ꯫ ꯊꯤꯔꯣ, ꯇꯞꯅ ꯊꯤꯌꯨ, ꯇꯞꯅ ꯊꯤꯌꯨ꯫ ꯇꯞꯅ ꯊꯤꯌꯨ꯫ ꯀꯌꯥ ꯇꯥꯔꯦ? ꯅꯥꯀꯟꯗ ꯌꯦꯡꯉꯣ꯫ 4 ꯊꯝꯃꯣ꯫ 6ꯔꯥ? ꯆꯨꯝꯃꯦ, ꯆꯨꯝꯃꯦ꯫ ꯍꯥꯏꯔꯣ, ꯃꯊꯪ꯫ ꯀꯦꯔꯤ ꯍꯦꯟꯗꯣ꯫ 3꯫ ꯒꯨꯗ, 36꯫ ꯃꯤ ꯑꯍꯨꯝ꯫ ꯑꯍꯨꯝꯁꯤꯅ ꯑꯗꯨꯗꯤ ꯄꯨꯟꯅ ꯃꯤꯟ ꯂꯧꯔꯁꯦꯕ꯫ ꯃꯣꯏ ꯑꯍꯨꯝꯁꯦ ꯑꯃꯨꯛꯇꯗ ꯀꯌꯥ ꯂꯧꯔꯛꯀꯦ ꯍꯥꯏꯅ꯫ ꯁꯤꯗꯤ ꯑꯃꯃꯝ ꯁ꯭ꯀꯣꯔꯁꯦ ꯃꯥꯟꯅꯗꯦꯗꯅꯀꯣ꯫ ꯑꯗꯨꯗꯤ ꯃꯤ ꯑꯃꯃꯝꯅ ꯑꯄꯨꯟꯕꯗ ꯀꯌꯥ ꯐꯪꯉꯛꯀꯦ ꯍꯥꯏꯁꯦ꯫ ꯑꯄꯨꯟꯕꯗ ꯍꯥꯏꯕꯗꯤ 36ꯁꯤꯗ ꯃꯣꯏ 3ꯁꯤꯅ ꯌꯦꯟꯊꯣꯛꯑꯒꯦꯕꯀꯣ꯫ ꯍꯥꯏꯕꯗꯤ ꯁꯨꯃꯥꯏꯅ ꯌꯦꯟꯊꯣꯛꯄ꯭ꯔꯥ? ꯅꯪꯅ ꯏꯕꯗ 3 ꯗꯤꯚꯥꯏꯗꯦꯗ ꯕꯥꯏ 36 ꯍꯥꯏꯅ ꯏꯕ꯭ꯔꯥ? ꯁꯦ, ꯁꯨꯃꯥꯏꯅ ꯏꯔꯒ ꯇꯧꯔꯛꯑꯣ꯫ ꯀꯌꯥ ꯇꯥꯔꯒꯦ ꯌꯦꯡꯉꯣ꯫ ꯑꯗꯨꯗꯤ ꯃꯤ ꯑꯃꯃꯝꯅ ꯀꯌꯥ ꯐꯪꯒꯦ ꯑꯃꯨꯛ ꯌꯦꯡꯉꯛꯇꯣꯏꯕ꯫ ꯍꯥꯏꯕꯗꯤ ꯃꯦꯗꯥꯝꯅ ꯍꯥꯏꯁꯤꯗ ꯅꯪꯒꯤ ꯁꯤꯁꯦ ꯃꯥꯔꯕꯜ 36ꯅꯤꯗꯅ, 36ꯁꯦ ꯅꯣꯏ ꯑꯍꯨꯝꯁꯤꯗ ꯆꯞ ꯃꯥꯟꯅ ꯌꯦꯟꯗꯣꯏꯅꯦꯕ꯫ ꯅꯣꯏ ꯑꯍꯨꯝꯁꯤ ꯆꯞ ꯃꯥꯟꯅ ꯌꯦꯟꯗꯣꯏꯅꯦꯕ꯫ ꯃꯥꯔꯕꯜ ꯀꯌꯥ ꯐꯪꯒꯗꯒꯦ ꯍꯥꯏꯕ ꯀꯣ꯫ 36ꯁꯦ ꯃꯤ ꯑꯍꯨꯝꯗ ꯆꯞ ꯃꯥꯟꯅ ꯌꯦꯟꯅꯔꯣ, ꯀꯌꯥ ꯐꯪꯒꯗꯒꯦ ꯍꯥꯏ? ꯀꯌꯥꯅꯣ? 3ꯁꯤꯅ, 3ꯒꯤ ꯖꯥꯗ 36 ꯐꯪꯕ ꯌꯥꯎꯕ꯭ꯔꯥ? 36 ꯇꯧꯕ ꯌꯥꯎꯗꯦ꯫ ꯌꯥꯎꯕ꯭ꯔꯥ ꯌꯥꯎꯗꯕ꯭ꯔꯥ? ꯌꯥꯎꯗꯦ꯫ ꯑꯗꯨꯗꯤ ꯀꯥ ꯑꯃꯈꯛꯇꯪ ꯍꯥꯟꯅ ꯗꯤꯚꯥꯏꯠ ꯇꯧꯔꯛꯑꯣ꯫ 3 1 ꯖꯥ 3 ꯍꯥꯏꯅ ꯇꯧꯔꯛꯑꯣ꯫ 3 1 ꯖꯥ 3꯫ 1 ꯑꯗꯨꯗ 3꯫ ꯑꯗꯨꯗꯤ ꯂꯥꯏꯟ ꯆꯤꯡꯉꯣ꯫ ꯈꯥꯏꯗꯣꯛꯅꯕꯗ ꯀꯌꯥ ꯇꯥꯔꯦ? ꯁꯕꯇ꯭ꯔꯦꯛꯁꯟ ꯇꯧꯕꯗ 3 minus 3 equal to 0, 0 is not necessary to write here, ꯅꯠꯇ꯭ꯔꯣ? ꯑꯗꯨꯗꯤ ꯍꯧꯖꯤꯛ 6 ꯄꯨꯊꯔꯣ꯫ ꯅꯦꯛꯁꯇ 6 ꯄꯨꯊꯔꯣ꯫ 6 ꯄꯨꯊꯕ ꯃꯇꯝꯗ 3ꯅ 6ꯀꯤ ꯖꯥꯔ ꯀꯣ, 6ꯁꯦꯒ ꯆꯞ ꯃꯥꯟꯅꯕ ꯀꯌꯥꯗ, 3ꯒꯤ ꯃꯜꯇꯤꯄ꯭ꯂꯤꯀꯦꯁꯟꯗ 6 ꯇꯥꯕꯁꯦ ꯀꯌꯥꯅꯣ? 26꯫ ꯑꯗꯨꯗꯤ ꯏꯔꯣ꯫ ꯏꯔꯣ꯫ 2ꯗꯣ ꯐꯖꯅ ꯏꯔꯣꯃꯤ꯫ ꯁꯤꯗ ꯁꯨꯃꯥꯏꯅ ꯏꯕ ꯍꯧꯅꯗꯦꯃꯤ꯫ 6ꯇꯣ ꯁꯤꯗ ꯏꯔꯣꯃꯤ꯫ 6ꯇꯅ ꯁꯤ ꯃꯄꯥ ꯏꯒꯗꯕ꯫ ꯑꯣꯀꯦ꯫ ꯍꯥꯏꯔꯦ, ꯍꯥꯏꯔꯦ꯫ ꯑꯗꯨ ꯁꯤ ꯇꯧꯔꯣ꯫ ꯁꯤ ꯇꯧꯔꯣ꯫ ꯑꯗꯨꯗꯤ ꯁꯤ 0꯫ 0ꯗꯤ ꯀꯔꯤꯝ ꯂꯦꯝꯗ꯭ꯔꯦ꯫ ꯍꯥꯏꯕꯗꯤ ꯍꯧꯖꯤꯛ ꯁꯤ ꯃꯥꯅ ꯍꯥꯏꯅꯤꯡꯉꯤꯁꯦ ꯀꯩꯅꯣ ꯈꯪꯉꯕ꯭ꯔꯥ? ꯃꯥꯔꯕꯣꯜꯁꯦ ꯄꯨꯟꯅ 36ꯁꯦ, 36ꯁꯦ ꯃꯤ ꯑꯍꯨꯝꯅ ꯐꯪꯉꯛꯄꯅꯤ꯫ ꯐꯪꯉꯛꯏꯕꯁꯦ ꯑꯄꯨꯟꯕꯗ 36 ꯐꯪꯉꯦ꯫ ꯃꯤ ꯑꯍꯨꯝꯁꯤꯗ ꯌꯦꯟꯊꯣꯛꯅꯕ ꯃꯇꯝꯗ ꯃꯥꯔꯕꯣꯜ ꯀꯌꯥ ꯊꯨꯡꯉꯦ ꯍꯥꯏꯅꯣ ꯁꯦ? 12꯫ ꯃꯥꯔꯕꯣꯜ 12꯫ ꯌꯥꯔꯕꯣ? ꯑꯗꯨꯗꯤ 3ꯒꯤ ꯖꯥꯗ 12 ꯇꯥꯕꯁꯦ ꯀꯌꯥꯅ ꯇꯧꯔꯒ ꯇꯥꯏ? Multiplication table of 3꯫ 12 ꯇꯥꯕ꯫ 3 1 ꯖꯥ 3, 3 2 ꯖꯥ 9꯫ ꯆꯨꯝꯕ꯭ꯔꯣ? ꯀꯌꯥ? 12꯫ ꯀꯥꯏꯗꯒꯤꯅꯣ? 3 2 ꯖꯥ 9꯫ ꯀꯥꯏꯗ ꯑꯣꯏꯗꯣꯏꯅꯣ? 3 2 ꯖꯥ 6, 3 3 ꯖꯥ 9, 3 4 ꯖꯥ 12 ꯅꯠꯇ꯭ꯔꯣ? 3 4 12꯫ ꯑꯗꯨꯗꯤ 12 ꯍꯥꯏꯕꯁꯦ ꯀꯌꯥꯒ ꯀꯌꯥꯒ ꯄꯨꯔꯤ ꯇꯥꯔꯛꯏꯒꯦ ꯌꯦꯡꯉꯨ꯫ ꯁꯤ 12 ꯍꯥꯏꯕꯁꯦ, 12 ꯍꯥꯏꯕꯁꯤ ꯌꯦꯡꯉꯨ, 12 ꯑꯁꯦ ꯃꯤ ꯑꯃꯅ ꯊꯨꯡꯉꯤꯕꯅꯦꯕꯀꯣ꯫ ꯃꯤ ꯑꯃꯅ ꯊꯨꯡꯉꯤꯕ 12ꯁꯦ ꯑꯩꯈꯣꯏꯅ ꯑꯃꯨꯛ ꯌꯦꯡꯉꯨ, 12 ꯍꯥꯏꯕꯁꯦ ꯀꯌꯥꯒ ꯇꯥꯒꯦ ꯍꯥꯏꯕ ꯃꯇꯝꯗ 3 into 4 equal to 12 ꯇꯥꯔꯕꯁꯦ? ꯑꯗꯨꯗꯤ 3 4 ꯖꯥ 12ꯅꯦꯕ꯫ ꯌꯥꯔꯕꯣ? ꯌꯥꯔꯦ꯫ ꯑꯗꯨꯏꯗꯤ ꯁꯤꯗꯩꯁꯤꯗ ꯑꯃꯨꯛ ꯌꯦꯡꯉꯁꯤ꯫ ꯁꯤ 12ꯁꯤꯗ 12 ꯗꯤꯚꯥꯏꯗꯦꯠ ꯕꯥꯏ 3ꯅ ꯇꯧꯔꯒꯦꯀꯣ꯫ 3ꯅ, 3 4 ꯖꯥ 12 ꯅꯠꯇ꯭ꯔꯥ ꯁꯦ? 3 4 ꯖꯥ 12꯫ ꯌꯥꯔꯕꯣ ꯁꯦ?